ꯑꯩꯁꯨ ꯈꯪꯉꯦ ꯈꯪꯗꯕ ꯅꯠꯇꯤꯌꯦ ꯑꯩꯒꯤ ꯃꯥꯏꯀꯩꯗ ꯌꯦꯡꯗꯨꯅ ꯅꯪꯅ ꯑꯩꯕꯨ ꯍꯜꯂꯛꯄ ꯉꯥꯏꯔꯝꯒꯅꯤ ꯍꯥꯏꯕꯁꯨ ꯈꯪꯉꯦ ꯑꯩꯁꯨ ꯅꯪꯒꯤ ꯅꯥꯅꯥꯛꯇ ꯌꯥꯝꯅ ꯂꯥꯛꯅꯤꯡꯉꯤ ꯑꯗꯨꯕꯨ ꯃꯇꯥꯡ ꯑꯁꯤ ꯆꯥꯗ꯭ꯔꯤ ꯑꯩ ꯅꯪꯒꯤ ꯅꯥꯅꯥꯛꯇ ꯁꯣꯏꯗꯅ ꯂꯥꯛꯈꯤꯒꯅꯤ ꯃꯤꯀꯨꯞꯇꯨ ꯐꯥꯎꯗꯤ ꯅꯪ ꯋꯥꯔꯕꯁꯨ ꯋꯥꯅ ꯑꯩꯕꯨ ꯍꯜꯂꯛꯄ ꯉꯥꯏꯔꯝꯃꯣ ꯅꯨꯃꯤꯠ ꯈꯨꯗꯤꯡꯒꯤ ꯑꯩꯅ ꯆꯠꯈꯤꯕ ꯃꯥꯏꯀꯩꯗ ꯌꯦꯡꯗꯨꯅ ꯑꯩꯕꯨ ꯍꯜꯂꯛꯄ ꯉꯥꯏꯔꯕꯗꯣ ꯑꯩꯁꯨ ꯈꯪꯉꯦ ꯅꯪꯕꯨ ꯎꯔꯛꯇꯕ ꯅꯨꯃꯤꯠ ꯃꯁꯤꯡ ꯌꯥꯝꯂꯛꯂꯦ ꯎꯅꯤꯡꯕꯅ ꯉꯥꯎꯔꯕ ꯊꯃꯣꯏꯁꯤꯅ ꯅꯪꯕꯨ ꯎꯔꯛꯇꯕ ꯅꯨꯃꯤꯠ ꯃꯁꯤꯡ ꯌꯥꯝꯂꯛꯂꯦ ꯎꯅꯤꯡꯕꯅ ꯉꯥꯎꯔꯕ ꯊꯃꯣꯏꯁꯤꯅ ꯅꯪꯅ ꯂꯥꯛꯀꯗꯕ ꯂꯝꯕꯤꯁꯤꯗ ꯉꯥꯏꯖꯔꯤ ꯂꯥꯛꯂꯣ ꯑꯩꯒꯤ ꯊꯋꯥꯏ ꯑꯩꯗꯤ ꯅꯪꯕꯨ ꯅꯨꯡꯁꯤ ꯑꯩꯗꯤ ꯅꯪꯕꯨ ꯅꯨꯡꯁꯤ ಹಿಂಗಬ ಯಾದ್ರವ ಪುನ್ಸಿ ಕೊಂಚತ್ಸಿದ ಹಿಂಗಬ ಹೊನ್ನಬದ ಪುನ್ಸಿಸೆ ವಾಜರೆ ನೊಂದಮ ಮಾನ ಪೂದೋನ ಚಪ್ಪದ ಲಾನ ಲೌಬಿರೆ ನನ್ನ ಸು ಐಬು ಐಬು